ꯅꯨꯃꯤꯗꯥꯡꯒꯤ ꯃꯇꯝꯗꯅ ꯍꯥꯔꯠ ꯑꯦꯇꯦꯛꯀꯤ ꯔꯤꯁꯛ ꯁꯔꯨꯛ ꯑꯅꯤ ꯍꯦꯟꯒꯠꯂꯛꯏ꯫ ꯃꯥꯂꯦꯝ ꯑꯄꯨꯟꯕꯒꯤ ꯑꯣꯏꯅ ꯃꯤ ꯈ꯭ꯋꯥꯏꯗꯒꯤ ꯌꯥꯝꯅ ꯁꯤꯍꯜꯂꯤꯕ ꯂꯥꯏꯅꯥꯁꯤꯡꯒꯤ ꯃꯅꯨꯡꯗ ꯍꯥꯔꯠ ꯑꯦꯇꯦꯛ ꯍꯥꯏꯕꯁꯤꯁꯨ ꯑꯃꯅꯤ꯫ ꯇꯣꯉꯥꯟ ꯇꯣꯉꯥꯟꯕ ꯁ꯭ꯇꯗꯤꯁꯤꯡꯒꯤ ꯃꯇꯨꯡ ꯏꯟꯅ, ꯅꯨꯃꯤꯗꯥꯡꯒꯤ ꯃꯇꯝꯗ ꯍꯥꯔꯠ ꯑꯦꯇꯦꯛꯀꯤ ꯔꯤꯁꯛ ꯁꯔꯨꯛ ꯑꯅꯤ ꯍꯦꯟꯒꯠꯂꯛꯏ ꯍꯥꯏꯔꯤ꯫ ꯑꯈꯪ ꯑꯍꯩꯁꯤꯡꯒꯤ ꯃꯣꯠꯀꯤ ꯃꯇꯨꯡ ꯏꯟꯅ, ꯍꯥꯔꯠ ꯌꯥꯎꯅ ꯍꯛꯆꯥꯡꯒꯤ ꯇꯣꯉꯥꯟ ꯇꯣꯉꯥꯟꯕ ꯀꯌꯥꯠ ꯄꯨꯝꯅꯃꯛ ꯁꯔꯀꯥꯗꯤꯌꯥꯟ ꯔꯤꯗꯝ ꯍꯥꯏꯅ ꯈꯪꯅꯕ ꯏꯟꯇꯔꯅꯦꯜ ꯀ꯭ꯂꯣꯛ ꯑꯃꯒꯤ ꯃꯇꯨꯡ ꯏꯟꯅ ꯃꯊꯧ ꯇꯧꯏ꯫ ꯑꯌꯨꯛ ꯑꯉꯟꯕ ꯑꯃꯁꯨꯡ ꯅꯨꯃꯤꯗꯥꯡ ꯑꯊꯦꯡꯕꯗ ꯍꯛꯆꯥꯡ ꯂꯦꯡ ꯑꯣꯠꯄꯒꯤ ꯆꯥꯡ ꯍꯟꯊꯔꯛꯄ ꯃꯔꯝꯅ, ꯐꯤꯁꯤꯌꯣꯂꯣꯖꯤꯒꯤ ꯑꯣꯏꯅ ꯑꯍꯣꯡꯕ ꯀꯌꯥ ꯂꯥꯛꯄꯗꯒꯤ ꯍꯥꯔꯠ ꯑꯦꯇꯦꯛ ꯇꯧꯕ ꯌꯥꯕꯒꯤ ꯔꯤꯁꯛ ꯁꯔꯨꯛ ꯑꯅꯤ ꯍꯦꯟꯒꯠꯂꯛꯄꯅꯤ ꯍꯥꯏꯔꯤ꯫ ꯑꯇꯩ ꯑꯇꯣꯞꯄ ꯃꯔꯝꯁꯤꯡꯒꯤ ꯃꯇꯥꯡꯗ ꯔꯤꯄꯣꯔꯠ ꯑꯃꯅ ꯍꯥꯏ, ꯀꯅꯥꯒꯨꯝꯕ ꯃꯤꯑꯣꯏ ꯈꯔꯗꯤ ꯇꯨꯝꯈ꯭ꯔꯕ ꯃꯇꯨꯡꯗ ꯃꯤꯀꯨꯞ ꯈꯔ ꯅꯤꯡꯁꯥ ꯁꯣꯔ ꯍꯣꯟꯕ ꯂꯦꯞꯈꯤꯕ ꯌꯥꯎꯏ꯫ ꯁ꯭ꯂꯤꯞ ꯑꯦꯞꯅꯤꯌꯥ ꯍꯥꯏꯅ ꯈꯪꯅꯕ ꯊꯧꯑꯣꯡ ꯑꯁꯤꯅ ꯃꯔꯝ ꯑꯣꯏꯔꯒ ꯍꯥꯔꯠꯇ ꯑꯣꯛꯁꯤꯖꯦꯟ ꯃꯔꯥꯡ ꯀꯥꯏꯅ ꯐꯪꯕ ꯉꯝꯗꯕꯒꯤ ꯍꯥꯔꯠ ꯑꯦꯇꯦꯛ ꯇꯧꯔꯛꯄ ꯌꯥꯕꯒꯤ ꯔꯤꯁꯛ ꯍꯦꯟꯒꯠꯂꯛꯏ꯫ ꯃꯤꯑꯣꯏꯕꯅ ꯃꯄꯨꯡ ꯐꯥꯅ ꯇꯨꯝꯈ꯭ꯔꯕ ꯃꯇꯨꯡꯗ ꯍꯥꯔꯠꯅ ꯃꯊꯧ ꯇꯧꯕꯒꯤ ꯇꯥꯟꯊꯥ ꯇꯞꯊꯔꯛꯏ꯫ ꯃꯗꯨꯅ ꯃꯔꯝ ꯑꯣꯏꯔꯒ ꯍꯥꯔꯠꯀꯤ ꯂꯥꯏꯅꯥ ꯂꯩꯕ ꯃꯤꯑꯣꯏꯁꯤꯡꯗ ꯈꯪꯍꯧꯗꯅ ꯍꯥꯔꯠ ꯑꯦꯇꯦꯛ ꯇꯧꯍꯜꯂꯛꯄ ꯌꯥꯏ꯫ ꯑꯇꯣꯞꯄ ꯋꯥꯐꯝ ꯑꯃꯅ, ꯃꯤꯑꯣꯏ ꯑꯌꯥꯝꯕ ꯅꯨꯃꯤꯗꯥꯡꯗ ꯆꯥꯛ ꯀꯥ ꯍꯦꯟꯅ ꯆꯥꯁꯤꯟꯕꯒꯤ ꯍꯩꯅꯕꯤ ꯂꯩ꯫ ꯃꯁꯤꯅ ꯃꯔꯝ ꯑꯣꯏꯔꯒ ꯕ꯭ꯂꯗ ꯁꯨꯒꯔꯒꯤ ꯆꯥꯡ ꯋꯥꯡꯈꯠꯂꯛꯄ ꯃꯔꯝꯅ ꯀ꯭ꯔꯣꯅꯤꯛ ꯏꯟꯐ꯭ꯂꯦꯃꯦꯁꯟ ꯊꯣꯛꯍꯟꯗꯨꯅ ꯏ ꯎꯇꯣꯡꯁꯤꯡ ꯑꯃꯥꯡ ꯑꯇꯥ ꯊꯣꯛꯍꯜꯂꯛꯏ ꯑꯃꯁꯨꯡ ꯑꯦꯊ꯭ꯔꯣꯁꯀ꯭ꯂꯦꯔꯣꯁꯤꯁ ꯑꯃꯗꯤ ꯍꯥꯔꯠ ꯗꯤꯖꯤꯖꯀꯤ ꯔꯤꯁꯛ ꯍꯦꯟꯒꯠꯂꯛꯏ꯫ ꯅꯨꯃꯤꯗꯥꯡꯒꯤ ꯃꯇꯝꯗ ꯏꯟꯁꯨꯂꯤꯟ ꯁꯦꯟꯁꯤꯇꯤꯚꯤꯇꯤꯒꯤ ꯏꯗ ꯌꯥꯎꯕ ꯆꯤꯅꯤꯒꯤ ꯆꯥꯡ ꯀꯟꯇ꯭ꯔꯣꯜ ꯇꯧꯅꯕ ꯍꯣꯠꯅꯕꯗ ꯈꯨꯗꯣꯡꯆꯥꯗꯕ ꯀꯌꯥ ꯃꯥꯌꯣꯛꯅꯔꯛꯏ꯫ ꯃꯁꯤꯗꯁꯨ ꯅꯠꯇꯅ ꯅꯨꯃꯤꯗꯥꯡꯒꯤ ꯃꯇꯝꯗ ꯃꯤꯑꯣꯏ ꯑꯌꯥꯝꯕ ꯕ꯭ꯂꯗ ꯄ꯭ꯔꯦꯁꯔ ꯋꯥꯡꯈꯠꯂꯛꯄꯒ ꯂꯣꯏꯅꯅ ꯏ ꯎꯇꯣꯡꯁꯤꯡ ꯈꯨꯖꯤꯜꯂꯛꯏ꯫ ꯃꯇꯧ ꯑꯁꯨꯝꯅ ꯅꯨꯃꯤꯗꯥꯡꯒꯤ ꯃꯇꯝꯗ ꯍꯥꯔꯠ ꯑꯦꯇꯦꯛ ꯇꯧꯕ ꯌꯥꯕꯒꯤ ꯔꯤꯁꯛ ꯁꯔꯨꯛ ꯑꯅꯤ ꯍꯦꯟꯒꯠꯂꯛꯄꯅꯤ ꯍꯥꯏꯔꯤ꯫ ꯅꯨꯃꯤꯗꯥꯡꯒꯤ ꯃꯇꯝꯗ ꯍꯥꯔꯠ ꯑꯦꯇꯦꯛꯀꯤ ꯔꯤꯁꯛ ꯍꯟꯊꯅꯕꯒꯤ ꯃꯇꯥꯡꯗ ꯔꯤꯄꯣꯔꯠ ꯑꯃꯅ ꯍꯥꯏ, ꯕ꯭ꯂꯗ ꯄ꯭ꯔꯦꯁꯔ ꯋꯥꯡꯕ ꯅꯠꯇ꯭ꯔꯒ ꯋꯥꯡꯗꯕꯒꯤ ꯋꯥꯐꯝ ꯊꯣꯏꯗꯣꯛꯅ ꯈꯟꯊꯔꯨꯕ ꯇꯧꯗꯅ ꯃꯤꯄꯨꯝ ꯈꯨꯗꯤꯡꯃꯛ ꯆꯥꯡ ꯅꯥꯏꯅ ꯕ꯭ꯂꯗ ꯄ꯭ꯔꯦꯁꯔ ꯆꯦꯛ ꯇꯧꯒꯗꯕꯅꯤ꯫ ꯇꯉꯥꯏ ꯐꯗꯅ ꯆꯌꯣꯜ ꯈꯨꯗꯤꯡꯒꯤ ꯑꯌꯨꯛ ꯑꯃꯁꯨꯡ ꯅꯨꯃꯤꯗꯥꯡꯒꯤ ꯃꯇꯝꯗ ꯑꯌꯨꯛꯀꯤ ꯕ꯭ꯂꯗ ꯄ꯭ꯔꯦꯁꯔ ꯑꯣꯟꯗꯨꯅ ꯌꯦꯡꯒꯗꯕꯅꯤ꯫ ꯑꯌꯨꯛ ꯅꯨꯡꯊꯤꯜꯒꯤ ꯃꯇꯝꯗ ꯏꯁꯤꯡ ꯃꯔꯥꯡ ꯀꯥꯏꯅ ꯊꯛꯄꯒ ꯂꯣꯏꯅꯅ ꯅꯨꯃꯤꯗꯥꯡ ꯇꯨꯝꯕ ꯆꯪꯂꯝꯗꯥꯏꯗꯁꯨ ꯏꯁꯤꯡ ꯒ꯭ꯂꯥꯁ ꯑꯃ ꯊꯛꯂꯕꯗꯤ ꯍꯛꯆꯥꯡꯗ ꯗꯤꯍꯥꯏꯗ꯭ꯔꯦꯁꯟ ꯇꯧꯍꯟꯗꯕ ꯃꯔꯝꯅ ꯍꯥꯔꯠꯀꯤ ꯃꯊꯧ ꯅꯤꯡꯊꯤꯅ ꯄꯥꯡꯊꯣꯛꯄ ꯉꯝꯍꯜꯂꯤ꯫ ꯄꯨꯛꯅꯤꯡ ꯋꯥꯈꯜ ꯆꯔꯥꯡꯅꯕ ꯑꯃꯁꯨꯡ ꯁ꯭ꯂꯤꯞ ꯑꯦꯞꯅꯤꯌꯥꯒꯤ ꯈꯨꯗꯣꯡꯆꯥꯕ ꯃꯥꯌꯣꯛꯅꯕꯒ ꯂꯣꯏꯅꯅ ꯇꯨꯝꯕꯗ ꯃꯈꯣꯜ ꯍꯧꯅ ꯅꯥꯈꯣꯛꯄ ꯃꯤꯑꯣꯏꯁꯤꯡꯅ ꯌꯥꯔꯤꯕ ꯃꯈꯩ ꯑꯊꯨꯝꯕ ꯆꯤꯟꯖꯥꯛ ꯑꯃꯁꯨꯡ ꯐꯦꯠꯀꯤ ꯁꯔꯨꯛ ꯀꯥ ꯍꯦꯟꯅ ꯌꯥꯎꯕ ꯆꯤꯟꯖꯥꯛ ꯆꯥꯔꯣꯏꯗꯕꯅꯤ꯫ ꯆꯥꯕ ꯊꯛꯄ ꯃꯇꯝ ꯅꯥꯏꯕꯒ ꯂꯣꯏꯅꯅ ꯅꯨꯃꯤꯗꯥꯡ ꯑꯊꯦꯡꯕꯗ ꯀꯥ ꯍꯦꯟꯅ ꯆꯥꯁꯤꯟ ꯊꯛꯆꯤꯟꯕ ꯇꯧꯔꯣꯏꯗꯕꯅꯤ꯫ ꯅꯨꯃꯤꯠ ꯈꯨꯗꯤꯡꯒꯤ ꯆꯥꯡ ꯅꯥꯏꯅ ꯍꯛꯆꯥꯡ ꯁꯥꯖꯦꯜ ꯇꯧꯕꯒ ꯂꯣꯏꯅꯅ ꯃꯍꯤ ꯑꯣꯏꯕ ꯆꯤꯟꯖꯥꯛ ꯃꯆꯜ ꯁꯨꯅ ꯆꯥꯒꯗꯕꯅꯤ ꯍꯥꯏꯅꯁꯨ ꯔꯤꯄꯣꯔꯠ ꯑꯁꯤꯅ ꯐꯣꯡꯗꯣꯛꯂꯤ꯫ ꯃꯥꯂꯦꯝꯒꯤ ꯑꯣꯏꯅ ꯍꯥꯔꯠ ꯑꯦꯇꯦꯛ ꯇꯧꯕꯒꯤ ꯆꯥꯡ ꯋꯥꯡꯈꯠꯂꯛꯄꯗꯒꯤ ꯇꯣꯉꯥꯟ ꯇꯣꯉꯥꯟꯕ ꯃꯐꯝꯗ ꯃꯇꯧ ꯀꯔꯝꯅ ꯃꯤꯑꯣꯏꯕꯗ ꯍꯥꯔꯠ ꯑꯦꯇꯦꯛ ꯇꯧꯔꯛꯂꯤꯕꯅꯣ ꯍꯥꯏꯕꯒꯤ ꯃꯇꯥꯡꯗ ꯄꯥꯛ ꯁꯟꯅ ꯊꯤꯖꯤꯟꯕ ꯍꯧꯈ꯭ꯔꯦ꯫ Journal of the American Heart Associationꯗ ꯍꯟꯗꯛꯇ ꯐꯣꯡꯗꯣꯛꯂꯛꯈꯤꯕ ꯁ꯭ꯇꯗꯤ ꯑꯃꯒꯤ ꯔꯤꯄꯣꯔꯠ ꯑꯃꯅ ꯍꯥꯏ, ꯃꯇꯝ ꯁꯥꯡꯅ ꯐꯝꯖꯤꯟꯗꯨꯅ ꯂꯩꯕ, ꯊꯥꯎ ꯌꯥꯎꯕ ꯆꯤꯟꯖꯥꯛ ꯀꯥ ꯍꯦꯟꯅ ꯆꯥꯕ, ꯍꯛꯆꯥꯡ ꯂꯦꯡ ꯑꯣꯠꯄꯒꯤ ꯆꯥꯡ ꯌꯥꯝꯅ ꯋꯥꯠꯄ ꯑꯃꯁꯨꯡ ꯑꯌꯥꯝꯕ ꯃꯇꯝꯗ ꯇꯨꯝꯁꯤꯠ ꯐꯥꯗꯕ ꯍꯥꯏꯕꯅꯆꯤꯡꯕ ꯊꯧꯑꯣꯡꯁꯤꯡ ꯑꯁꯤꯅ ꯃꯔꯝ ꯑꯣꯏꯔꯒ ꯃꯤꯑꯣꯏꯕꯗ ꯍꯥꯔꯠ ꯑꯦꯇꯦꯛꯀꯤ ꯔꯤꯁꯛ ꯋꯥꯡꯈꯠꯂꯛꯄꯅꯤ꯫ ꯑꯇꯣꯞꯄ ꯋꯥꯐꯝ ꯑꯃꯅ ꯆꯤꯟ ꯌꯥ ꯂꯨ ꯅꯥꯟꯅ ꯊꯝꯕꯒꯤ ꯃꯇꯥꯡꯗꯅꯤ꯫ ꯃꯊꯧ ꯇꯥꯕ ꯆꯦꯛꯁꯤꯟ ꯊꯧꯔꯥꯡꯁꯤꯡ ꯅꯤꯡꯊꯤꯅ ꯂꯧꯈꯠꯇꯨꯅ ꯑꯐꯕ ꯆꯤꯟꯖꯥꯛ ꯆꯥꯕꯒ ꯂꯣꯏꯅꯅ ꯍꯛꯆꯥꯡ ꯁꯥꯖꯦꯜ ꯇꯧꯔꯕꯁꯨ ꯆꯤꯟ ꯌꯥ ꯂꯨ ꯅꯥꯟꯅ ꯊꯝꯗ꯭ꯔꯕꯗꯤ ꯆꯤꯟ ꯌꯥ ꯑꯃꯁꯨꯡ ꯌꯥꯔꯤ ꯌꯥꯈꯣꯡꯗ ꯃꯍꯤꯛ ꯃꯇꯥꯏ ꯄꯛꯂꯛꯇꯨꯅ ꯍꯥꯔꯠꯀꯤ ꯃꯊꯧꯗ ꯑꯀꯥꯏꯕ ꯄꯤꯕꯒ ꯂꯣꯏꯅꯅ ꯍꯥꯔꯠ ꯑꯦꯇꯦꯛ ꯇꯧꯍꯜꯂꯛꯄ ꯌꯥꯏ꯫ ꯆꯤꯟ ꯌꯥ ꯂꯩ ꯑꯃꯁꯨꯡ ꯌꯥꯔꯤ ꯌꯥꯈꯣꯡꯗ ꯄꯛꯄ ꯕꯦꯛꯇꯦꯔꯤꯌꯥꯅ ꯏꯒꯤ ꯏꯆꯦꯜꯗ ꯇꯤꯟꯈ꯭ꯔꯒ ꯍꯥꯔꯠꯀꯤ ꯃꯊꯧꯗ ꯑꯀꯥꯏꯕ ꯊꯣꯛꯍꯜꯂꯛꯏ꯫ ꯃꯔꯨꯑꯣꯏꯅ ꯑꯥꯔꯇꯔꯤꯒꯤ ꯋꯥꯜꯗ ꯅꯞꯁꯤꯜꯂꯒ ꯏꯒꯤ ꯏꯆꯦꯜ ꯇꯞꯍꯜꯂꯛꯇꯨꯅ ꯍꯥꯔꯠꯀꯤ ꯃꯊꯧ ꯂꯦꯞꯍꯟꯈꯤꯕ ꯌꯥꯏ꯫ ꯄꯨꯝꯅꯃꯛ ꯑꯁꯤꯅ ꯃꯔꯝ ꯑꯣꯏꯔꯒ ꯃꯤꯄꯨꯝ ꯈꯨꯗꯤꯡꯃꯛꯅ ꯌꯥꯔꯤ ꯌꯥꯈꯣꯡ ꯂꯨ ꯅꯥꯟꯅ ꯊꯝꯕꯒꯤ ꯇꯉꯥꯏ ꯐꯗꯕ ꯂꯩ꯫ ꯍꯛꯆꯥꯡ ꯐꯅꯕꯒꯤꯗꯃꯛ ꯑꯐꯕ ꯆꯤꯟꯖꯥꯛ ꯆꯥꯕꯒ ꯂꯣꯏꯅꯅ ꯅꯨꯃꯤꯠ ꯈꯨꯗꯤꯡꯒꯤ ꯍꯛꯆꯥꯡ ꯁꯥꯖꯦꯜ ꯇꯧꯔꯕꯁꯨ ꯌꯥꯔꯤ ꯌꯥꯈꯣꯡ ꯂꯨꯅ ꯅꯥꯟꯅ ꯊꯝꯗ꯭ꯔꯕꯗꯤ ꯍꯥꯔꯠ ꯑꯦꯇꯦꯛ ꯇꯧꯔꯛꯄ ꯌꯥꯕꯒꯤ ꯔꯤꯁꯛ ꯃꯥꯌꯣꯛꯅꯔꯛꯄ ꯌꯥꯏ ꯍꯥꯏꯅ Journal of American Heart Associationꯗ ꯐꯣꯡꯗꯣꯔꯛꯄ ꯔꯤꯄꯣꯔꯠ ꯑꯁꯤꯅ ꯃꯈꯥ ꯇꯥꯔꯤ꯫ ꯑꯔꯣꯏꯕꯗ ꯄꯥꯎꯕꯤꯂꯥꯏ ꯅ꯭ꯌꯨꯁ ꯂꯤꯗꯔꯒꯤ ꯆꯦꯅꯦꯜ ꯑꯁꯤꯕꯨ ꯌꯦꯡꯕꯤꯔꯤꯕ ꯈꯨꯗꯤꯡꯃꯛꯄꯨ ꯊꯥꯒꯠꯆꯔꯤ꯫